أعوذ بالله من الشيطان الرجيم. بسم الله الرحمن الرحيم. ꯃꯃꯥꯡꯗ ꯑꯩꯈꯣꯏꯅ ꯁꯨꯔꯥ ꯐꯥꯇꯤꯍꯥꯒꯤ ꯃꯅꯤꯄꯨꯔꯤ ꯂꯣꯟꯗ ꯑꯔꯊ ꯈꯪꯃꯤꯟꯅꯈ꯭ꯔꯕꯒꯤ ꯃꯇꯨꯡꯗ, ꯉꯁꯤ ꯁꯨꯔꯥ ꯑꯜ ꯕꯀꯔꯥ, ꯁꯟꯕꯤ ꯍꯥꯏꯔꯤꯕ ꯁꯨꯔꯥ ꯑꯁꯤꯒꯤ ꯑꯍꯥꯟꯕꯗꯒꯤ 10ꯁꯨꯕ ꯑꯌꯥꯠ ꯐꯥꯎꯕꯒꯤ ꯑꯔꯊ ꯃꯅꯤꯄꯨꯔꯤ ꯂꯣꯟꯗ ꯈꯪꯃꯤꯟꯅꯁꯤ꯫ بسم الله الرحمن الرحيم. ꯑꯂꯤꯐ ꯂꯥꯝ ꯃꯤꯝ꯫ ꯀꯨꯔꯥꯟꯒꯤ ꯁꯨꯔꯥ 29ꯒꯤ ꯑꯍꯧꯕꯗ ꯑꯁꯤꯒꯨꯝꯕ ꯃꯌꯦꯛ ꯈꯔꯅ ꯍꯧꯏ, ꯍꯥꯏꯕꯗꯤ ꯑꯂꯤꯐ ꯂꯥꯝ ꯃꯤꯝ, ꯑꯂꯤꯐ ꯂꯥꯝ ꯇꯥ, ꯇꯥ ꯍꯥ, ꯑꯁꯨꯃꯥꯏꯅ ꯍꯧꯏ꯫ ꯃꯈꯣꯏꯁꯤꯒꯤ ꯑꯔꯊꯒꯤ ꯃꯇꯥꯡꯗ ꯚꯥꯞꯅ ꯁꯥꯒꯠꯇꯨꯅ ꯀꯅꯥꯒꯨꯝꯕ ꯈꯔꯅ ꯍꯥꯏꯅꯕ ꯌꯥꯝꯅ ꯂꯩ꯫ ꯑꯗꯨꯕꯨ ꯇꯁꯦꯡꯕꯗꯤ ꯍꯥꯏꯔꯤꯕ ꯃꯌꯦꯛꯁꯤꯡ ꯑꯁꯤꯒꯤ ꯑꯔꯊ ꯑꯁꯤ ꯑꯜꯂꯥꯍ ꯈꯛ ꯅꯠꯇꯅ ꯑꯇꯣꯞꯄ ꯀꯅꯥ ꯑꯃꯅꯁꯨ ꯈꯪꯗꯦ꯫ ذلك الكتاب لا ريب فيه هدى للمتقين. ꯃꯁꯤ ꯂꯥꯏꯔꯤꯛ ꯑꯃꯅꯤ, ꯆꯤꯡꯅꯅꯤꯡꯉꯥꯏ ꯂꯩꯇ꯭ꯔꯕ, ꯃꯁꯤꯗ ꯂꯝꯖꯤꯡꯅꯤ ꯆꯨꯝꯅ ꯆꯠꯆꯕꯁꯤꯡꯒꯤ꯫ الذين يؤمنون بالغيب ويقيمون الصلاة ومما رزقناهم ينفقون. ꯎꯗꯕꯗ ꯊꯥꯖꯕꯁꯤꯡꯒꯤ, ꯂꯦꯞꯄ ꯂꯩꯇꯅ ꯅꯃꯥꯖ ꯇꯧꯕꯁꯤꯡꯒꯤ, ꯑꯃꯁꯨꯡ ꯃꯈꯣꯏꯗ ꯑꯩꯈꯣꯏꯅ ꯄꯤꯕꯤꯈꯤꯕꯗꯨꯗ ꯂꯥꯏꯔꯕꯗ ꯈꯔꯆ ꯇꯧꯕꯁꯤꯡꯒꯤ꯫ والذين يؤمنون بما أنزل إليك وما أنزل من قبلك وبالآخرة هم يوقنون. ꯑꯗꯨꯒ ꯅꯉꯣꯟꯗ ꯊꯥꯗꯔꯛꯂꯤꯕꯗꯨ ꯑꯃꯁꯨꯡ ꯅꯪꯒꯤ ꯃꯥꯡꯗ ꯊꯥꯗꯈꯤꯕꯁꯤꯡꯗꯨꯕꯨ ꯊꯥꯖꯕꯁꯤꯡꯒꯤ, ꯑꯗꯨꯕꯨ ꯑꯥꯈꯤꯔꯠꯄꯨ ꯆꯦꯠꯅ ꯊꯥꯖꯕꯁꯤꯡꯒꯤ꯫ أولئك على هدى من ربهم وأولئك هم المفلحون. ꯃꯈꯣꯏꯗꯨ ꯂꯩꯔꯕꯅꯤ ꯂꯝꯖꯤꯡꯗ ꯃꯈꯣꯏꯒꯤ ꯔꯕꯀꯤ, ꯑꯃꯁꯨꯡ ꯃꯈꯣꯏꯗꯨ ꯃꯪꯒꯜ ꯑꯣꯏꯔꯒꯗꯕꯅꯤ꯫ إن الذين كفروا سواء عليهم أأنذرتهم أم لم تنذرهم لا يؤمنون. ꯇꯁꯦꯡꯅꯃꯛ ꯊꯥꯖꯗꯕꯁꯤꯡꯗꯨꯒꯤꯗꯤ ꯏꯃꯥꯟ ꯃꯥꯟꯅꯔꯕꯅꯤ꯫ ꯃꯈꯣꯏꯗꯗꯤ ꯅꯪꯅ ꯃꯈꯣꯏꯗ ꯆꯦꯛꯁꯤꯟꯅꯕ ꯄꯥꯎꯃꯦꯜꯂꯕꯁꯨ ꯅꯠꯇ꯭ꯔꯒ ꯅꯪꯅ ꯃꯈꯣꯏꯗ ꯆꯦꯛꯁꯤꯟꯅꯕ ꯄꯥꯎꯃꯦꯟꯗ꯭ꯔꯕꯁꯨ ꯃꯈꯣꯏꯗ ꯊꯥꯖꯕ ꯀꯧꯕ ꯂꯩꯔꯔꯣꯏ꯫ ختم الله على قلوبهم وعلى سمعهم وعلى أبصارهم غشاوة ولهم عذاب عظيم." ꯆꯖꯨꯝ ꯅꯝꯈ꯭ꯔꯕꯅꯤ ꯑꯜꯂꯥꯍꯅ ꯃꯈꯣꯏꯒꯤ ꯊꯃꯣꯏꯁꯤꯡꯗ ꯑꯃꯁꯨꯡ ꯃꯈꯣꯏꯒꯤ ꯇꯥꯅꯕꯗꯨꯗ, ꯃꯅꯥꯁꯤꯡꯗꯨꯗ, ꯍꯥꯏꯕꯗꯤ ꯇꯥꯅꯕꯗꯨꯗ, ꯍꯥꯏꯕꯗꯤ ꯃꯅꯥꯁꯤꯡꯗꯨꯗ, ꯑꯃꯁꯨꯡ ꯊꯠꯈ꯭ꯔꯕꯅꯤ ꯃꯈꯣꯏꯒꯤ ꯃꯃꯤꯠꯁꯤꯡꯗꯨ ꯌꯨꯈꯜ ꯑꯃꯅ, ꯃꯈꯣꯏꯒꯤꯗꯤ ꯗꯟꯗꯤꯅꯤ ꯆꯥꯎꯔꯕ꯫ ومن الناس من يقول آمنا بالله وباليوم الآخر وما هم بمؤمنين. ꯃꯤꯁꯤꯡꯒꯤ ꯃꯅꯨꯡꯗꯒꯤ ꯈꯔꯅ ꯍꯥꯏ, "ꯑꯩꯈꯣꯏ ꯊꯥꯖꯔꯦ ꯑꯜꯂꯥꯍ ꯑꯃꯁꯨꯡ ꯑꯔꯣꯏꯕ ꯅꯨꯃꯤꯠꯄꯨ", ꯑꯗꯨꯕꯨ ꯃꯈꯣꯏ ꯊꯥꯖꯕ ꯅꯠꯇꯦ꯫ يخادعون الله والذين آمنوا وما يخدعون إلا أنفسهم وما يشعرون. ꯃꯈꯣꯏꯅ ꯅꯝꯊꯥꯛ ꯇꯧꯒꯦ ꯈꯜꯂꯤ ꯑꯜꯂꯥꯍ ꯑꯃꯁꯨꯡ ꯊꯥꯖꯕꯁꯤꯡꯕꯨ, ꯑꯗꯨꯕꯨ ꯃꯈꯣꯏꯅ ꯀꯅꯥꯕꯨꯁꯨ ꯅꯝꯊꯥꯛ ꯇꯧꯕ ꯅꯠꯇꯦ, ꯃꯈꯣꯏ ꯃꯁꯥꯕꯨ ꯅꯠꯇꯅ꯫ ꯑꯗꯨꯕꯨ ꯃꯈꯣꯏꯅ ꯃꯗꯨ ꯂꯥꯝꯕ ꯉꯝꯖꯗꯕꯅꯤ꯫ في قلوبهم مرض فزادهم الله مرضا ولهم عذاب أليم بما كانوا يكذبون. ꯂꯩꯔꯕꯅꯤ ꯃꯈꯣꯏꯒꯤ ꯊꯃꯣꯏꯁꯤꯡꯗ ꯂꯥꯏꯅꯥ, ꯑꯗꯨꯒ ꯑꯜꯂꯥꯍꯅ ꯍꯦꯟꯒꯠꯍꯜꯂꯕꯅꯤ ꯃꯈꯣꯏꯗ ꯂꯥꯏꯅꯥꯗꯨ꯫ ꯃꯈꯣꯏꯒꯤꯗꯤ ꯆꯩꯅꯥ ꯂꯩꯔꯕ ꯗꯟꯗꯤꯅꯤ, ꯃꯈꯣꯏꯅ ꯂꯦꯞꯄ ꯂꯩꯇꯅ ꯑꯣꯏꯗꯕ ꯉꯥꯡꯈꯤꯕꯗꯨꯒꯤ꯫